All Manipur Body Builders Association, AMBBAꯅ ꯁꯤꯟꯗꯨꯅ ꯃꯅꯤꯄꯨꯔ ꯌꯨꯅꯤꯚꯔꯁꯤꯇꯤꯒꯤ ꯑꯣꯗꯤꯇꯣꯔꯤꯌꯝ ꯍꯣꯜꯗ ꯅꯨꯃꯤꯠ ꯅꯤꯅꯤ ꯆꯨꯞꯅ ꯄꯥꯡꯊꯣꯛꯈꯤꯕ 63ꯔꯛ ꯁꯨꯕ ꯃꯤꯁꯇꯔ ꯃꯅꯤꯄꯨꯔ ꯏꯪ 2025ꯒꯤ ꯁꯤꯅꯤꯌꯔ ꯃꯦꯟꯒꯤ ꯑꯣꯚꯔꯑꯣꯜꯗ ꯌꯨꯅꯥꯏꯇꯦꯗ ꯖꯤꯝ ꯅꯥꯎꯔꯦꯝꯊꯣꯡꯒꯤ ꯂꯩꯇꯣꯟꯖꯝ ꯔꯤꯁꯤꯀꯥꯟꯇꯅ ꯃꯤꯁꯇꯔ ꯃꯅꯤꯄꯨꯔꯒꯤ ꯇꯥꯏꯇꯜ ꯂꯧꯈ꯭ꯔꯦ꯫ ꯄꯤꯁꯐꯨꯜ ꯀꯣꯑꯦꯛꯖꯤꯁꯇꯦꯟꯁ ꯍꯥꯏꯕ ꯋꯥꯈꯜꯂꯣꯟꯗ ꯃꯅꯤꯄꯨꯔꯒꯤ ꯇꯣꯉꯥꯟ ꯇꯣꯉꯥꯟꯕ ꯖꯤꯝ 53ꯗꯒꯤ ꯂꯥꯛꯄ ꯑꯄꯨꯟꯕ ꯕꯣꯗꯤ ꯕꯤꯜꯗꯔ ꯁꯥꯟꯅꯔꯣꯏ 160ꯅ ꯁꯔꯨꯛ ꯌꯥꯗꯨꯅ ꯀꯦꯇꯦꯒꯣꯔꯤ ꯇꯔꯦꯠꯇ ꯑꯊꯣꯏ ꯑꯍꯦꯟ ꯆꯥꯡꯗꯝꯅꯈꯤꯕ ꯃꯤꯁꯇꯔ ꯃꯅꯤꯄꯨꯔ ꯀꯣꯟꯇꯦꯁ ꯑꯗꯨꯗ ꯃꯁꯜ ꯐꯦꯛꯇꯣꯔꯤ ꯀꯛꯆꯤꯡꯅ ꯑꯄꯨꯟꯕ ꯄꯣꯏꯟꯠ 36 ꯐꯪꯗꯨꯅ ꯑꯣꯚꯔꯑꯣꯜ ꯇꯤꯝ ꯆꯦꯝꯄꯤꯌꯟꯒꯤ ꯇꯥꯏꯇꯜ ꯂꯧꯕ ꯉꯝꯈꯤ꯫ ꯂꯣꯏꯅꯅ ꯌꯨꯅꯥꯏꯇꯦꯗ ꯖꯤꯝ ꯅꯥꯎꯔꯦꯝꯊꯣꯡꯅ ꯑꯄꯨꯟꯕ ꯄꯣꯏꯟꯠ 25 ꯐꯪꯕ ꯉꯝꯂꯒ ꯑꯣꯚꯔꯑꯣꯜ ꯇꯤꯝ ꯔꯅꯔꯁ ꯑꯞ ꯇꯥꯕ ꯉꯝꯈꯤ꯫ ꯑꯗꯨꯒ DJ Gym and Fitness Centre ꯀꯛꯆꯤꯡꯅ overall second team runners ꯑꯞꯀꯤ title ꯂꯧꯕ ꯉꯝꯈꯤꯕꯅꯤ꯫ 63ꯔꯛ ꯁꯨꯕ ꯃꯤꯁꯇꯔ ꯃꯅꯤꯄꯨꯔ ꯕꯣꯗꯤ ꯕꯤꯜꯗꯤꯡ ꯀꯣꯟꯇꯦꯁ ꯑꯗꯨꯒꯤ ꯕꯦꯁ ꯀꯣꯆꯀꯤ ꯃꯅꯥꯅ ꯃꯔꯥꯗꯣꯅꯥ ꯈꯦꯇ꯭ꯔꯤꯃꯌꯨꯝꯅ ꯐꯪꯈꯤꯕꯒ ꯂꯣꯏꯅꯅ ꯀꯣꯟꯇꯦꯁ ꯑꯗꯨꯗ ꯔꯣꯌꯦꯜ ꯖꯤꯝꯅꯥꯖꯤꯌꯝ ꯎꯈ꯭ꯔꯨꯜꯅ ꯃꯁꯤꯡ ꯈ꯭ꯋꯥꯏꯗꯒꯤ ꯌꯥꯝꯅ ꯑꯄꯨꯟꯕ ꯕꯣꯗꯤ ꯕꯤꯜꯗꯔꯁ 14ꯅ ꯁꯔꯨꯛ ꯌꯥꯕ ꯉꯝꯕꯒꯤꯗꯃꯛꯇ ꯃꯦꯛꯁꯤꯃꯝ ꯄ꯭ꯂꯦꯌꯔꯁ ꯄꯥꯔꯇꯤꯁꯤꯄꯦꯁꯟꯒꯤ ꯑꯦꯋꯥꯔꯗ ꯐꯪꯕ ꯉꯝꯈꯤ꯫ ꯁꯤꯅꯤꯌꯔ ꯑꯣꯚꯔꯑꯣꯜꯒꯤꯗ ꯏꯚꯣꯂꯨꯁꯟ ꯐꯤꯠꯅꯦꯁ ꯊꯧꯕꯥꯜꯒꯤ ꯈꯦꯇ꯭ꯔꯤꯃꯌꯨꯝ ꯅꯤꯔꯖꯅ ꯑꯅꯤꯁꯨꯕ ꯑꯃꯗꯤ DJ Gym and Fitness Gym ꯀꯛꯆꯤꯡꯒꯤ M ꯑꯣꯂꯦꯟꯖꯤꯠꯅ ꯑꯍꯨꯝꯁꯨꯕ ꯃꯐꯝ ꯀꯟꯕ ꯉꯝꯈꯤ꯫ ꯖꯨꯅꯤꯌꯔ ꯑꯣꯚꯔꯑꯣꯜꯒꯤ ꯇꯥꯏꯇꯜꯅ DJ Gym and Fitness Gym ꯀꯛꯆꯤꯡꯒꯤ M ꯑꯣꯂꯦꯟꯖꯤꯠꯅ ꯂꯧꯈꯤ꯫ ꯐꯤꯖꯤꯀꯦꯂꯤ ꯆꯦꯂꯦꯟꯖ ꯑꯣꯄꯟꯒꯤ ꯇꯥꯏꯇꯜꯅ ꯔꯣꯌꯦꯜ ꯐꯤꯠꯅꯦꯁ ꯑꯦꯀꯥꯗꯃꯤ ꯊꯧꯕꯥꯜꯒꯤ ꯅꯥꯎꯔꯦꯝ ꯖꯌꯟꯇꯅ ꯂꯧꯈꯤ꯫ ꯋꯤꯃꯦꯟꯁ ꯕꯣꯗꯤ ꯕꯤꯜꯗꯤꯡ ꯑꯣꯄꯟꯒꯤ ꯇꯥꯏꯇꯜꯅ ꯔꯣꯌꯦꯜ ꯖꯤꯝꯅꯥꯖꯤꯌꯝ ꯎꯈ꯭ꯔꯨꯜꯒꯤ ꯐꯤꯂꯥ ꯌꯪꯌꯥꯅ ꯂꯧꯕ ꯉꯝꯈꯤ꯫ ꯋꯤꯃꯦꯟꯁ ꯃꯣꯗꯦꯜ ꯐꯤꯖꯤꯛꯀꯤ ꯇꯥꯏꯇꯜꯅ ꯃꯁꯜ ꯐꯦꯛꯇꯣꯔꯤ ꯀꯛꯆꯤꯡꯒꯤ ꯂꯩꯁꯥꯡꯕꯝ ꯁꯣꯅꯤꯌꯥꯅ ꯂꯧꯕ ꯉꯝꯈꯤ꯫ ꯃꯦꯟꯁ ꯁ꯭ꯄꯣꯔꯠꯁ ꯐꯤꯖꯤꯛ ꯑꯣꯄꯟꯒꯤꯗꯅ MK fitness centre ꯇꯦꯔꯥꯒꯤ ꯑꯣꯏꯅꯥꯝ ꯂꯤꯕꯔꯠꯅ ꯇꯥꯕ ꯉꯝꯈꯤ꯫ ꯃꯤꯁꯇꯔ ꯑꯣꯚꯔꯑꯣꯜꯒꯤ ꯇꯥꯏꯇꯜꯅ MPSCꯒꯤ ꯋꯥꯍꯦꯡꯕꯝ ꯀꯤꯔꯟꯅ ꯇꯥꯕ ꯉꯝꯈꯤꯕꯅꯤ꯫